ꯔꯤꯇꯥ ꯍꯣꯏꯒꯤ ꯏꯃꯨꯡꯗꯨ ꯄꯨꯟꯅ ꯅꯨꯃꯤꯗꯥꯡꯒꯤ ꯆꯥꯛ ꯆꯥꯃꯤꯟꯅꯔꯤꯉꯩꯗ ꯏꯕꯣꯍꯜꯅ ꯔꯤꯇꯥꯗ ꯌꯦꯡꯂꯒ, "ꯅꯨꯄꯤ ꯃꯆꯥ, ꯍꯌꯦꯡ ꯅꯪꯒꯤ ꯅꯅꯦ ꯂꯥꯛꯀꯅꯤ, ꯌꯨꯝꯗꯒꯤ ꯆꯠꯊꯣꯛꯈꯤꯅꯨ, ꯅꯅꯦꯅ ꯅꯪꯒ ꯁꯥꯒꯗꯧꯕ ꯋꯥꯔꯤ ꯌꯥꯝꯅ ꯂꯩ ꯍꯥꯏꯕꯅꯤ." ꯔꯤꯇꯥ ꯀꯔꯤꯁꯨ ꯈꯨꯝꯗꯦ, ꯃꯥꯒꯤ ꯆꯥꯛ ꯆꯥꯐꯝ ꯊꯣꯛꯄꯗꯨ ꯑꯗꯨꯝ ꯆꯥꯗꯨꯅ ꯂꯩ꯫ ꯃꯆꯥꯅꯨꯄꯥ ꯔꯥꯕꯩꯗ ꯑꯃꯨꯛ ꯑꯣꯟꯁꯤꯜꯂꯒ, "ꯍꯩ, ꯅꯪ ꯑꯩꯅ ꯍꯥꯏꯕꯗꯨ ꯈꯪꯂꯕ ꯅꯠꯇ꯭ꯔꯥ?" ꯔꯥꯕꯩꯅ ꯆꯥꯛꯇꯨ ꯆꯥꯅ ꯆꯥꯅ, "ꯈꯪꯉꯦ ꯕꯥꯖꯤ." ꯔꯤꯇꯥ ꯆꯥꯛ ꯁꯨꯝ ꯆꯥꯔꯝꯕꯗꯒꯤ ꯐꯨꯛ ꯍꯧꯒꯠꯇꯨꯅ ꯃꯈꯨꯠꯇꯣ ꯍꯥꯝꯂꯒ ꯃꯥꯒꯤ ꯀꯥꯗ ꯆꯪꯈ꯭ꯔꯦ꯫ ꯏꯕꯣꯍꯜꯒ ꯔꯥꯕꯩꯒꯗꯨ ꯔꯤꯇꯥꯅ ꯆꯪꯈ꯭ꯔꯤꯕ ꯑꯗꯨ ꯇꯤꯡꯉꯛ ꯇꯤꯡꯉꯛ ꯌꯦꯡꯗꯨꯅ ꯂꯩꯍꯧꯏ꯫ ꯏꯕꯣꯍꯜꯅ, "ꯍꯩꯃꯥ, ꯀꯔꯤ ꯑꯉꯥꯡꯅꯣꯅꯦ ꯃꯁꯤꯕꯣ?" ꯔꯥꯕꯩꯅ, "ꯏꯆꯦ, ꯀꯩꯅꯣ ꯂꯣꯏꯅ ꯍꯨꯟꯗꯣꯛꯑꯝꯃꯒ ꯆꯠꯈ꯭ꯔꯤꯗꯨꯕꯣ? ꯑꯩꯁꯦ ꯄꯥꯈꯪꯅꯤ ꯀꯧꯕꯤꯔꯕꯣ? ꯄꯥꯈꯪ ꯑꯩꯅ ꯀꯃꯥꯏꯅ ꯆꯒꯨꯝ ꯁꯦꯡꯗꯅ ꯀꯣꯜꯂꯤꯛꯀꯁꯤ ꯐꯦꯡꯗꯣꯏꯅꯣꯕ? ꯑꯣ, ꯌꯥꯝ ꯊꯨꯅ ꯊꯣꯛꯂꯛꯎꯀꯣ, ꯁꯥꯎꯁꯤꯟꯅꯗꯅ ꯊꯕꯛ ꯁꯨꯅꯤꯡꯗꯗꯅ ꯆꯥꯛ ꯐꯪꯏ ꯑꯩꯉꯣꯟꯗ ꯊꯨꯡꯍꯟꯕ, ꯑꯩꯁꯨ ꯁꯥꯎꯁꯤꯟꯅꯔꯒ ꯍꯧꯒꯠꯈ꯭ꯔꯒꯦꯗꯍꯦ." ꯏꯕꯣꯍꯜꯅ, "ꯏꯕꯨꯡꯉꯣ, ꯅꯪꯗꯤ ꯁꯥꯎꯔꯛꯀꯅꯨꯍꯦ, ꯅꯪꯅ ꯑꯃꯨꯛ ꯁꯥꯎꯔꯒ ꯍꯧꯒꯠꯈ꯭ꯔꯗꯤꯅꯦ ꯑꯩꯉꯣꯟꯗ ꯑꯃꯨꯛ ꯂꯣꯏꯅ ꯊꯕꯛꯁꯤꯡꯁꯦ ꯇꯥꯍꯧꯕ ꯇꯥꯔꯦ, ꯅꯪꯅ ꯑꯉꯥꯡꯅꯤ, ꯅꯪꯅ ꯑꯗꯨꯝ ꯇꯧꯍꯧꯔꯣꯀꯣ, ꯏꯄꯥ ꯍꯥꯟꯅ ꯍꯧꯒꯠꯂꯝꯂꯒꯦꯍꯦ." ꯏꯕꯣꯍꯜꯁꯨ ꯍꯧꯒꯠꯇꯨꯅ ꯊꯣꯛꯈ꯭ꯔꯦ꯫ ꯔꯥꯕꯩꯗꯨ ꯄꯤꯁꯨꯝ ꯑꯅꯤꯃꯛ ꯁꯨꯛꯂꯗꯨꯅ ꯃꯄꯥꯅ ꯆꯠꯈ꯭ꯔꯤꯕ ꯑꯗꯨ ꯉꯥꯏꯍꯥꯛ ꯌꯦꯡꯗꯨꯅ ꯂꯩ, ꯑꯗꯨꯒ ꯃꯈꯣꯡ ꯑꯅꯤꯗꯨ ꯁꯠ ꯇꯤꯡꯊꯣꯛꯂꯒ ꯑꯉꯥꯡ ꯃꯆꯥꯗꯧꯅ ꯀꯞꯊꯣꯔꯛꯏ꯫ "ꯈꯪꯅꯤꯕ ꯅꯣꯏꯒꯤꯁꯨ ꯃꯇꯝ ꯂꯥꯛꯈꯤꯅꯤꯗꯅ, ꯑꯗꯨꯗ ꯑꯩꯅ ꯇꯧꯕꯗꯨ ꯌꯦꯡꯉꯣꯕ, ꯅꯨꯄꯤ ꯉꯟꯇꯥ ꯊꯤꯖꯤꯜꯂꯒꯅꯦ ꯇꯣꯉꯥꯟ ꯆꯥꯔꯒ ꯂꯩꯊꯣꯛꯈꯤꯒꯦꯕ, ꯇꯣꯉꯥꯟ ꯆꯥꯒꯦ ꯌꯥꯗ꯭ꯔꯒꯅ ꯅꯨꯄꯤ ꯃꯌꯨꯝꯗ ꯌꯥꯑꯣꯡ ꯏꯟꯈꯤꯒꯦꯕ ꯑꯩ, ꯅꯨꯡꯉꯥꯏꯅꯤꯗꯅ ꯅꯣꯏ." ꯊꯕꯛ ꯃꯌꯥꯝꯗꯨ ꯃꯇꯣꯝꯇꯅ ꯀꯞꯇꯨꯅ ꯂꯣꯏꯁꯤꯜꯂꯤ꯫ ꯀꯣꯔꯧꯁꯨ ꯃꯌꯨꯝꯗ ꯍꯜꯂꯛꯇꯨꯅ ꯆꯥꯛ ꯊꯣꯡꯗꯨꯅ ꯃꯆꯥꯅꯨꯄꯤꯒ ꯄꯨꯟꯅ ꯆꯥꯃꯤꯟꯅꯩ꯫ ꯆꯥꯛ ꯆꯥꯕ ꯂꯣꯏꯔꯗꯨꯅ ꯐꯃꯨꯡꯗ ꯇꯨꯝꯕ ꯆꯪꯂꯛꯄꯗ ꯊꯥꯁꯅꯥꯅ ꯃꯕꯨꯡꯗ ꯍꯥꯏꯔꯛꯏ, "ꯇꯥꯆꯧ, ꯑꯦꯛꯖꯥꯝ ꯀꯨꯏꯗ꯭ꯔꯦ, ꯁ꯭ꯀꯨꯜꯒꯤ ꯐꯤꯁ ꯊꯤꯌꯨ ꯍꯥꯏꯔꯛꯏ." ꯀꯣꯔꯧꯅ ꯅꯣꯛꯂꯒ ꯃꯆꯥꯅꯨꯄꯤꯒꯤ ꯃꯃꯥꯏꯗ ꯇꯥꯔꯛꯂꯤꯕ ꯃꯁꯝꯗꯨ ꯃꯈꯨꯠꯅ ꯍꯨꯒꯠꯄꯤꯗꯨꯅ, "ꯍꯌꯦꯡ ꯁ꯭ꯀꯨꯜ ꯆꯠꯄꯒꯤꯗꯣ ꯑꯗꯨꯗ ꯇꯥꯆꯧꯒ ꯄꯨꯟꯅ ꯊꯤꯗꯣꯛꯂꯁꯤ꯫ ꯑꯗꯨ ꯏꯆꯟꯇꯣꯝꯕꯤ, ꯅꯪꯕꯨ ꯑꯦꯛꯖꯥꯝꯒꯤ ꯂꯥꯏꯔꯤꯛ ꯀꯌꯥꯝ ꯄꯥꯔꯒꯦꯕ?" ꯊꯥꯁꯅꯥꯅ, "ꯑꯗꯨꯕꯨꯔꯣ, ꯃꯌꯥꯝ ꯄꯥꯔꯦ ꯇꯥꯆꯧ, ꯑꯩ ꯇꯨꯝꯅꯤꯡꯗ꯭ꯔꯤꯑꯕ, ꯑꯗꯣ ꯃꯄꯥꯟꯗ ꯊꯥ ꯌꯦꯡꯂꯨꯁꯦꯕ, ꯂꯥꯛꯑꯣ ꯇꯥꯆꯧ." ꯑꯁꯤ ꯍꯥꯏꯗꯨꯅ ꯃꯕꯨꯡꯒꯤ ꯃꯈꯨꯠ ꯄꯥꯏꯗꯨꯅ ꯊꯣꯡ ꯂꯩꯔꯤꯕ ꯑꯗꯣꯝꯗ ꯆꯤꯡꯏ꯫ ꯀꯣꯔꯧꯗꯤ ꯊꯕꯛ ꯋꯥꯔꯨꯕꯒꯤ ꯃꯁꯥꯗꯨ ꯇꯨꯝꯅꯤꯡꯕꯅ ꯈꯥꯡꯕ ꯉꯝꯁꯤꯜꯂꯛꯇ꯭ꯔꯕꯅꯤ, ꯑꯗꯨꯕꯨ ꯃꯆꯥꯅꯨꯄꯤꯅ ꯍꯔꯥꯎꯅ ꯍꯥꯏꯖꯔꯛꯄ ꯑꯗꯨꯗ ꯈꯥꯝꯂꯨꯕ ꯉꯝꯗ꯭ꯔꯗꯨꯅ ꯃꯆꯥꯅꯨꯄꯤꯒꯤ ꯃꯇꯨꯡ ꯏꯟꯗꯨꯅ ꯃꯄꯥꯟꯗ ꯊꯣꯛꯂꯛꯇꯨꯅ ꯃꯥꯡꯒꯣꯜꯒꯤ ꯗꯥꯔꯤꯗ ꯃꯆꯤꯟ ꯃꯅꯥꯎ ꯃꯈꯣꯡ ꯌꯥꯟꯊꯗꯨꯅ ꯐꯝꯂꯒ ꯑꯇꯤꯌꯥ ꯃꯊꯛꯇ ꯃꯅꯤꯡ ꯇꯝꯅ ꯌꯦꯠꯄꯤꯅꯕ ꯌꯥꯎꯗꯅ ꯃꯄꯨꯡ ꯐꯥꯅ ꯊꯣꯛꯂꯤꯕ ꯏꯪꯅ ꯃꯦꯡꯂꯕ ꯊꯥꯖꯃꯥꯕꯨ ꯌꯦꯡꯂꯤ꯫ ꯊꯥꯁꯅꯥꯅ, "ꯇꯥꯆꯧ, ꯑꯩ ꯀꯩꯅꯣꯝꯃ ꯍꯥꯏꯕꯤꯌꯨꯔꯥ?" ꯀꯣꯔꯧꯅ, ꯍꯥꯏꯌꯣ ꯏꯆꯟꯇꯣꯝꯕꯤ, ꯅꯪꯕꯨ ꯇꯥꯆꯧꯗ ꯀꯔꯤ ꯍꯥꯏꯅꯤꯡꯒꯦꯅꯦ?" ꯊꯥꯁꯅꯥ ꯃꯕꯨꯡꯗ ꯌꯦꯡꯂꯒ ꯇꯞꯅ, "ꯑꯩꯈꯣꯏꯒꯤ ꯏꯃꯥ ꯄꯥꯕꯨꯡꯗꯣ ꯃꯕꯨꯛ ꯐꯕ꯭ꯔꯥ ꯇꯥꯆꯧ?" ꯀꯣꯔꯧ ꯃꯆꯥꯅꯨꯄꯤꯅ ꯍꯪꯂꯛꯂꯤꯕ ꯋꯥꯍꯪꯗꯨ ꯇꯥꯕꯗ ꯃꯁꯥꯗꯨ ꯈꯣꯡꯗꯒꯤ ꯅꯇꯣꯟ ꯐꯥꯎꯕ ꯇꯨ ꯆꯨꯡꯈꯤꯕ ꯈꯪꯍꯧꯗꯦ꯫ ꯑꯁꯨꯛ ꯀꯨꯏꯅ ꯃꯆꯤꯟ ꯃꯅꯥꯎ ꯂꯩꯃꯤꯟꯅꯔꯛꯄ ꯑꯁꯤꯗ ꯃꯃꯥ ꯃꯄꯥꯒꯤ ꯃꯔꯝꯗ ꯉꯁꯤ ꯐꯥꯎꯕ ꯊꯥꯁꯅꯥꯅ ꯄꯜꯂꯛꯇ꯭ꯔꯤ, ꯀꯣꯔꯧꯅꯁꯨ ꯍꯥꯏꯔꯨꯕ ꯇꯧꯗꯦ, ꯃꯔꯝꯗꯤ ꯃꯃꯥ ꯃꯄꯥ ꯂꯩꯇꯕꯒꯤ ꯑꯋꯥꯕꯗꯨ ꯀꯣꯔꯧꯅ ꯃꯥꯒꯤ ꯑꯃꯠꯇ ꯉꯥꯏꯔꯕꯤ ꯃꯆꯥꯅꯨꯄꯤꯗ ꯈꯪꯍꯟꯕ ꯄꯥꯝꯗꯦ꯫ ꯑꯗꯨꯕꯨ ꯉꯁꯤ ꯏꯊꯥ ꯊꯥꯖꯗꯅ ꯊꯥꯁꯅꯥꯅ ꯑꯗꯨꯝꯅ ꯍꯥꯏꯔꯛꯄ ꯑꯗꯨꯗ ꯀꯣꯔꯧꯗꯨ ꯂꯥꯏꯔꯩꯕꯥꯛꯇ ꯇꯤꯟꯈ꯭ꯔꯕ ꯃꯃꯥꯒ ꯃꯄꯥꯒꯕꯨ ꯑꯃꯨꯛ ꯅꯧꯍꯧꯅꯅ ꯅꯤꯡꯁꯤꯡꯂꯛꯇꯨꯅ ꯃꯤꯠꯂꯨ ꯑꯅꯤꯗꯒꯤ ꯄꯤꯔꯥꯡ ꯇꯞꯅ ꯇꯞꯅ ꯆꯦꯟꯊꯔꯛꯏ꯫ ꯃꯥꯅ ꯄꯤꯛꯂꯤꯉꯩ ꯅꯨꯃꯤꯗꯥꯡ ꯃꯄꯥꯕꯨ ꯍꯜꯂꯛꯄ ꯉꯥꯏꯕ ꯑꯣꯏꯅ ꯃꯥꯡꯒꯣꯟꯗ ꯃꯃꯥꯅ ꯃꯥꯕꯨ ꯄꯝꯂꯒ ꯊꯥꯖꯃꯥꯕꯨ ꯌꯦꯡꯗꯨꯅ ꯁꯛꯄꯤꯈꯤꯕ ꯅꯥꯎꯁꯨꯝ ꯏꯁꯩ ꯑꯗꯨ ꯅꯤꯡꯁꯤꯡꯂꯛꯏ꯫
ꯇꯥꯆꯧ ꯀꯩꯗꯧꯔꯒꯦ ꯀꯞꯄꯤꯔꯣ ꯀꯣꯔꯧꯗꯨ ꯃꯁꯥꯗꯨ ꯏꯈꯪ ꯈꯪꯕꯗꯧꯅ ꯍꯥ ꯀꯩꯗꯧꯕ ꯇꯥꯆꯧꯕ ꯀꯩꯁꯨꯝ ꯇꯧꯗꯦꯗ ꯑꯁꯤ ꯍꯥꯏꯗꯨꯅ ꯃꯄꯤꯗꯨ ꯃꯈꯨꯠꯅ ꯁꯠ-ꯁꯠ ꯇꯩꯊꯣꯛꯏ ꯑꯗꯨꯒ ꯇꯞꯅ ꯍꯥꯏꯔꯛꯏ ꯌꯥꯝ ꯐꯩꯌꯦ ꯏꯃꯥꯒ ꯄꯥꯕꯨꯡꯒꯗꯣ ꯂꯩꯀꯥꯏꯁꯤꯒꯤ ꯃꯤꯅꯁꯨ ꯌꯥꯝꯅ ꯂꯨꯅ ꯈꯟꯕꯤ ꯊꯥꯁꯅꯥꯅ ꯑꯣ ꯀꯣꯔꯧꯅ ꯑꯗꯣ ꯏꯆꯟꯇꯣꯝꯕꯤ ꯀꯔꯤꯒꯤꯅꯣ ꯅꯪꯅ ꯉꯁꯤ ꯏꯃꯥ ꯄꯥꯕꯨꯡ ꯍꯪꯂꯤꯕꯁꯦ ꯀꯅꯥꯅ ꯀꯔꯤ ꯍꯥꯏꯔꯛꯄ ꯌꯥꯎꯔꯒꯦ ꯊꯥꯁꯅꯥꯅ ꯑꯗꯨꯕꯨꯔꯣ ꯑꯩꯈꯣꯏꯒꯤ ꯁ꯭ꯀꯨꯜꯒꯤ ꯄ꯭ꯔꯤꯟꯁꯤꯄꯜꯗꯣ ꯉꯁꯤ ꯑꯩꯈꯣꯏ ꯀ꯭ꯂꯥꯁꯇ ꯆꯪꯉꯛꯑꯦꯕ ꯑꯗꯨꯒ ꯁ꯭ꯀꯨꯜꯒꯤ ꯐꯤ ꯊꯤꯗꯕꯈꯩ ꯀꯧꯊꯣꯛꯄꯗꯣ ꯑꯩꯁꯨ ꯌꯥꯎꯋꯦꯕ ꯑꯗꯨꯗ ꯄꯦꯔꯦꯟꯠꯁꯀꯤ ꯃꯃꯤꯡ ꯀꯔꯤ ꯀꯧꯒꯦꯅ ꯁꯨꯝ ꯍꯪꯂꯛꯄꯗꯅꯦ ꯑꯩꯅ ꯄꯥꯕꯨꯡꯒꯤ ꯃꯤꯡꯗꯣ ꯍꯥꯏꯕꯗꯅꯦ ꯄ꯭ꯔꯤꯟꯁꯤꯄꯜꯗꯨꯅꯅꯦ ꯅꯣꯏ ꯄꯥꯕꯨꯡꯗꯣ ꯑꯩꯒꯤ ꯏꯃꯥꯟꯅꯕꯅꯤ ꯌꯥꯝ ꯐꯕꯅꯤ ꯂꯥꯏꯔꯤꯛ ꯀꯟꯅ ꯄꯥꯎꯅ ꯍꯥꯏꯔꯛꯄ ꯑꯗꯨꯒꯤꯅꯤꯗ ꯀꯣꯔꯧꯅ ꯐꯔꯦ ꯐꯔꯦ ꯑꯗꯣ ꯅꯪꯕꯨ ꯇꯨꯝꯅꯤꯡꯗ꯭ꯔꯤꯕꯣ ꯊꯥꯁꯅꯥꯅ ꯑꯩꯗꯤ ꯇꯨꯝꯅꯤꯡꯗ꯭ꯔꯤꯌꯦ ꯇꯥꯆꯧ ꯀꯩꯒꯤꯅꯣ ꯈꯪꯗꯦ ꯉꯁꯤꯗꯤꯅꯦ ꯑꯩ ꯌꯥꯝ ꯍꯔꯥꯎꯏꯕꯣ ꯏꯃꯥꯒ ꯄꯥꯕꯨꯡꯒꯗꯣ ꯑꯩꯒꯤ ꯏꯅꯥꯛꯇ ꯑꯗꯨꯝ ꯂꯩꯔꯕꯣꯏ ꯅꯤꯡꯉꯤꯕꯣ ꯇꯥꯆꯧ ꯀꯣꯔꯧꯅ ꯏꯆꯟꯇꯣꯝꯕꯤ ꯇꯧꯍꯩꯗꯦ ꯑꯗꯨꯃꯥꯏꯅ ꯍꯥꯏꯕ ꯌꯥꯗꯦꯀꯣ ꯊꯥꯁꯅꯥꯅ ꯍꯣꯏ ꯇꯥꯆꯧ ꯍꯥꯏꯔꯔꯣꯏꯒꯦ ꯑꯗꯨ ꯇꯥꯆꯧ ꯑꯩꯁꯨ ꯁ꯭ꯀꯨꯜ ꯁꯨꯇꯤ ꯂꯩꯕ ꯅꯨꯃꯤꯠꯇꯅꯦ ꯇꯥꯆꯧꯒꯤ ꯊꯕꯛ ꯁꯨꯐꯝꯗꯨꯗ ꯂꯥꯛꯀꯦ ꯑꯗꯨꯒ ꯑꯩꯁꯨ ꯇꯥꯆꯧꯒꯤ ꯃꯇꯦꯡ ꯄꯥꯡꯒꯦꯕ ꯀꯣꯔꯧꯅ ꯏꯆꯟꯇꯣꯝꯕꯤ ꯀꯔꯤꯅꯣ ꯉꯁꯤ ꯅꯪꯅ ꯍꯥꯏꯔꯤꯕ ꯉꯥꯡꯂꯤꯕ ꯃꯌꯥꯝꯁꯤꯕꯣ ꯇꯥꯆꯧꯗꯤ ꯅꯪꯅ ꯑꯗꯨꯃꯥꯏꯅ ꯑꯋꯥꯕ ꯊꯕꯛ ꯁꯨꯔꯒ ꯄꯥꯡꯕ ꯃꯇꯦꯡꯗꯣ ꯇꯥꯆꯧꯗꯤ ꯄꯥꯝꯗꯦꯀꯣ ꯍꯌꯦꯡꯋꯥꯏ ꯏꯆꯟꯇꯣꯝꯕꯤꯅꯅꯦ ꯂꯥꯏꯔꯤꯛ ꯀꯟꯅ ꯄꯥꯔꯒ ꯃꯤꯊꯣꯏ ꯃꯤꯍꯦꯟꯕ ꯃꯤꯁꯛ ꯑꯣꯏꯔꯀꯥꯟꯗꯅꯦ ꯊꯕꯛꯀ ꯇꯧꯔꯒ ꯄꯥꯡꯕꯤꯕ ꯃꯇꯦꯡꯗꯣ ꯑꯗꯨ ꯑꯣꯏꯅ ꯄꯥꯝꯃꯤ ꯇꯥꯆꯧꯗꯤ ꯊꯥꯁꯅꯥꯅ ꯍꯣꯏꯕ ꯇꯥꯆꯧ ꯑꯗꯨ ꯇꯥꯆꯧꯅ ꯊꯕꯛ ꯁꯨꯕ ꯆꯠꯄꯗꯣ ꯑꯗꯨ ꯌꯥꯝ ꯋꯥꯕ꯭ꯔꯕ ꯀꯣꯔꯧꯅ ꯅꯣꯛꯂꯒ ꯏꯆꯟꯇꯣꯝꯕꯤꯅ ꯇꯥꯆꯧ ꯊꯕꯛ ꯁꯨꯕ ꯆꯠꯂꯝꯗꯥꯏꯗ ꯅꯣꯛꯂꯒ ꯂꯩꯍꯧꯔꯗꯤꯅꯦ ꯇꯥꯆꯧ ꯊꯕꯛ ꯁꯨꯕꯗꯅꯦ ꯀꯩꯝꯇ ꯋꯥꯕꯤꯗꯦ ꯑꯗꯨꯒ ꯏꯆꯟꯇꯣꯝꯕꯤꯅ ꯅꯣꯛꯂꯛꯇꯕ ꯅꯨꯃꯤꯠꯁꯤꯗꯤꯅꯦ ꯇꯥꯆꯧ ꯌꯥꯝ ꯋꯥꯖꯥꯅꯤ ꯑꯗꯨꯅ ꯑꯗꯨꯝ ꯅꯣꯛꯑꯒ ꯂꯩꯌꯨꯀꯣ ꯏꯆꯟꯇꯣꯝꯕꯤ ꯊꯥꯁꯅꯥꯅ ꯅꯣꯛꯂꯒ ꯑꯗꯨꯗꯤ ꯇꯥꯆꯧꯅ ꯋꯥꯗꯅꯕ ꯑꯩ ꯑꯗꯨꯝ ꯅꯣꯛꯑꯒ ꯂꯩꯒꯦꯀꯣ ꯀꯣꯔꯧꯅ ꯃꯆꯟꯅꯨꯄꯤꯕꯨ ꯄꯝꯈꯠꯂꯒ ꯅꯣꯛꯂꯒ ꯂꯩꯒꯗꯧꯅꯤ ꯂꯥꯛꯑꯣ ꯇꯨꯝꯃꯨꯔꯁꯦ ꯃꯇꯝꯁꯦ ꯊꯦꯡꯖꯤꯟꯈ꯭ꯔꯦꯕ ꯃꯆꯤꯟ ꯃꯅꯥꯎꯗꯨ ꯏꯃꯨꯡꯗ ꯆꯪꯗꯨꯅ ꯇꯨꯝꯊꯅꯈ꯭ꯔꯦ ꯔꯤꯇꯥꯗꯤ ꯃꯄꯥꯅ ꯉꯁꯥꯏ ꯍꯥꯏꯈꯤꯕ ꯀꯣꯔꯧꯕꯨ ꯍꯟꯊꯅ ꯌꯦꯡꯕꯒꯤ ꯋꯥꯉꯥꯡꯁꯤꯡ ꯑꯗꯨ ꯃꯅꯥꯀꯣꯡꯗ ꯁꯤꯡꯌꯥ ꯌꯩꯕꯒꯨꯝꯅ ꯍꯟꯖꯤꯟ ꯍꯟꯖꯤꯟ ꯇꯥꯗꯨꯅ ꯂꯩꯔꯦ ꯑꯄꯣꯛꯄ ꯃꯄꯥꯕꯨ ꯃꯊꯃꯣꯏꯅꯨꯡꯗ ꯌꯥꯝꯅ ꯋꯥꯔꯧꯖꯈ꯭ꯔꯦ ꯑꯄꯣꯛꯄ ꯃꯄꯥꯗꯒꯤ ꯂꯝꯂꯥꯟꯕ ꯃꯥꯅ ꯍꯦꯟꯅ ꯅꯨꯡꯁꯤꯈꯤꯕꯒꯤ ꯋꯥ ꯉꯥꯛꯁꯨ ꯅꯠꯇꯦ ꯂꯥꯏꯔꯕ ꯋꯥꯖꯔꯕ ꯃꯤ ꯑꯃꯕꯨ ꯁꯧꯒꯠꯄꯤꯕꯒꯤ ꯀꯟꯈꯠꯄꯤꯕꯒꯤ ꯃꯍꯨꯠꯇ ꯃꯤꯅꯨꯡꯁꯤ ꯑꯃꯠꯇ ꯌꯥꯎꯗꯅ ꯌꯥꯝꯅ ꯍꯟꯊꯕ ꯃꯑꯣꯡꯗ ꯈꯟꯕꯤꯕ ꯑꯁꯤꯅꯅꯤ ꯔꯤꯇꯥꯗꯨ ꯑꯍꯤꯡꯗꯨꯃ ꯄꯤꯔꯥꯡꯂꯛꯇ ꯃꯣꯟꯈꯥꯡꯅꯗꯨꯅ ꯃꯤꯀꯨꯞ ꯑꯃ ꯐꯥꯎꯕ ꯇꯨꯝꯊꯕ ꯌꯥꯗꯅ ꯂꯦꯜꯂꯤ ꯑꯁꯨꯝꯅ ꯅꯨꯃꯤꯠꯇꯨꯃ ꯍꯧꯈ꯭ꯔꯦ ꯔꯤꯇꯥꯕꯨ ꯃꯄꯥ ꯏꯕꯣꯍꯜꯅ ꯀꯨꯞꯅ ꯈꯣꯡꯀꯥꯞ ꯑꯃꯠꯇ ꯀꯥꯟꯊꯣꯛꯍꯟꯗꯅ ꯆꯦꯛꯁꯤꯟꯅ ꯁꯦꯟꯅꯗꯨꯅ ꯂꯩꯈ꯭ꯔꯦ ꯀꯣꯔꯧꯁꯨ ꯃꯥꯒꯤ ꯊꯕꯛꯇꯨ ꯁꯣꯏꯗꯅ ꯑꯗꯨꯃꯛ ꯆꯠꯂꯤ ꯔꯤꯇꯥꯒꯤ ꯃꯅꯦ ꯏꯕꯣꯍꯜꯒꯤꯅ ꯃꯆꯟꯅꯨꯄꯤ ꯀꯨꯟꯖꯦꯁꯨ ꯏꯕꯣꯍꯜ ꯍꯣꯏꯗ ꯂꯥꯛꯇꯨꯅ ꯃꯥꯡꯒꯣꯜꯗ ꯃꯆꯤꯟ ꯃꯅꯥꯎ ꯋꯥꯔꯤ ꯁꯥꯗꯨꯅ ꯂꯩ ꯏꯕꯣꯍꯜꯅ ꯅꯪꯅ ꯍꯥꯏꯔꯤꯕ ꯅꯨꯄꯥ ꯃꯆꯥꯗꯨꯕꯨ ꯀꯔꯤ ꯊꯕꯛ ꯇꯧꯒꯦꯅꯦ ꯀꯌꯥꯝ ꯃꯔꯜ ꯂꯩꯕ ꯁꯪꯒ ꯆꯥꯎꯕ ꯏꯃꯨꯡꯅꯣꯅꯦ ꯉꯥꯏꯁꯦꯟ ꯑꯣꯏꯕꯗ ꯑꯗꯨꯝ ꯌꯥꯒꯗ꯭ꯔꯥ ꯍꯥꯏꯕꯅꯤ ꯀꯨꯟꯖꯦꯅ ꯅꯣꯛꯂꯒ ꯇꯥꯆꯧ ꯑꯩꯅ ꯇꯝꯕꯗꯅ ꯋꯥꯠꯂꯒꯗꯧꯕ ꯏꯃꯨꯡꯅꯤ ꯏꯃꯨꯡ ꯀꯥꯇꯤꯅꯦ ꯂꯤꯡꯈ꯭ꯔ ꯄꯣꯠꯅꯤ ꯗꯨꯀꯥꯟ ꯄ꯭ꯂꯣꯠ 2ꯒꯤ ꯃꯄꯨ ꯑꯣꯏꯔꯤꯕꯅꯤ ꯑꯗꯨꯁꯨ ꯄꯥꯎꯅꯥ ꯕꯖꯥꯔꯗ ꯃꯆꯤꯟ ꯃꯅꯥꯎ 2 ꯁꯨꯗꯦ ꯃꯇꯣꯝꯇꯅꯤ ꯁꯔꯀꯥꯔꯒꯤ ꯊꯕꯛ ꯑꯃꯁꯨ ꯇꯧꯖꯔꯤꯕꯅꯤ ꯃꯄꯥꯒ ꯃꯃꯥꯒ ꯃꯈꯣꯏ 3ꯗꯅꯤ ꯂꯩꯔꯤꯕ ꯆꯥꯎꯔꯕ ꯌꯨꯝꯗꯨꯗ ꯂꯩꯇꯦꯡ ꯑꯣꯏꯅꯕ
ꯃꯃꯧ ꯅꯨꯄꯤ ꯑꯃꯇ ꯊꯤꯕꯤꯌꯨꯅ ꯍꯥꯏꯔꯛꯂꯤꯁꯦ ꯀꯨꯏꯔꯕꯅꯤ꯫ ꯍꯌꯦꯡꯅꯦ ꯑꯩꯈꯣꯏꯒꯤ ꯔꯤꯇꯥꯅꯒ ꯂꯩꯖꯈ꯭ꯔꯕꯗꯤꯅꯦ ꯃꯈꯨꯠꯇ ꯍꯥꯝꯂꯒ ꯆꯥꯗꯧꯔꯤꯕꯅꯤ꯫ ꯅꯨꯡꯉꯥꯏꯕꯗ ꯃꯇꯣꯟ ꯂꯣꯝꯗꯧꯔꯤ ꯄꯣꯠꯅꯤꯅꯤ ꯇꯥꯆꯧ ꯅꯪꯕꯣ꯫ ꯏꯕꯣꯍꯜꯅ "ꯏꯕꯦꯝꯃ, ꯃꯗꯨꯒꯤ ꯈꯨꯗꯣꯡꯆꯥꯕꯗꯨ ꯂꯦꯝꯅ ꯃꯥꯡꯍꯟꯕ ꯌꯥꯗꯦꯀꯣ꯫ ꯍꯟꯗꯛꯁꯦ ꯑꯩꯅ ꯌꯥꯝꯅ ꯅꯨꯡꯁꯤꯗꯕ ꯑꯉꯥꯡ ꯑꯃꯒꯅꯦ ꯏꯇꯠ ꯇꯠꯇꯅ ꯂꯣꯏꯅꯔꯦ ꯍꯥꯏꯕ ꯄꯥꯎꯁꯦ ꯇꯥꯔꯕꯅꯤ꯫ ꯑꯗꯨꯅ ꯌꯥꯔꯗꯤ ꯈꯔ ꯊꯨꯅ ꯅꯪꯅ ꯍꯥꯏꯕ ꯏꯃꯨꯡꯗꯨꯗꯅꯦ ꯄꯤꯈꯤꯅꯕ ꯇꯧꯁꯤ꯫ ꯅꯠꯇ꯭ꯔꯗꯤ ꯑꯩ ꯃꯤꯃꯥꯡ ꯐꯝꯕ ꯁꯣꯏꯔꯣꯏꯗꯧꯔꯤꯅꯦ." ꯀꯨꯟꯖꯦꯅ "ꯀꯅꯥꯒꯅꯣ ꯃꯥꯅ ꯄꯨꯜꯂꯦ ꯍꯥꯏꯔꯤꯁꯤꯕꯨ ꯇꯥꯆꯧ?" ꯏꯕꯣꯍꯜꯅ ꯈꯨꯝꯅꯤꯡꯕꯣꯏ ꯈꯨꯝꯅꯤꯡꯗꯕꯣꯏ ꯇꯧꯗꯨꯅ ꯃꯅꯤꯡ ꯂꯩꯀꯥꯏꯒꯤ ꯃꯃꯥ ꯃꯄꯥ ꯑꯅꯤꯃꯛ ꯁꯤꯈ꯭ꯔꯕ ꯃꯆꯤꯟ ꯃꯅꯥꯎꯗ ꯂꯩꯕ ꯄꯤꯗꯠ ꯄꯥꯗꯠꯄ ꯃꯊꯣꯡ ꯃꯔꯝ ꯈꯪꯗꯕ ꯑꯉꯥꯡꯗꯣ, ꯃꯃꯤꯡꯗꯨꯕꯨ ꯀꯔꯤꯌꯦ, ꯀꯣꯔꯧ ꯍꯥꯏꯕ꯭ꯔꯥ, ꯑꯗꯨꯒꯅꯤꯗꯅ꯫ ꯀꯨꯟꯖꯦꯅ "ꯍꯩꯃꯥ, ꯀꯣꯔꯧꯗꯨꯗꯤ ꯊꯕꯛ ꯀꯌꯥꯝ ꯐꯕ ꯑꯉꯥꯡꯅꯤꯅꯦ꯫ ꯃꯥꯕꯨ ꯌꯥꯝ ꯐꯅ ꯍꯧꯔꯛꯄꯗꯥꯏꯅꯦ, ꯌꯥꯝ ꯒ꯭ꯌꯥꯟ ꯇꯥꯕꯅꯤ ꯇꯥꯆꯧ." ꯏꯕꯣꯍꯜꯅ ꯀꯨꯟꯖꯦꯗ munna yenglaga "Ibema, yare to. Imungshida madugi angang-dugi mamingdo amuk hana palakano. Aina khwaidagi yadaba nungshidaba angang-nine mado." Kunjena "O, adugidi khangdreko. Aina ubadadi yam pha." Makha tadringai ibohalna hauna laukhalai. "Kunje!" Kunjedu mabungna sauna laurakpa aduda khangboi lakboi tuminna laikhre. Rabai konthonglomdagi isai ngangladuna mayumda changlai. "Phi su sujage, chak su thongjage, angang su aina laujage, aise nangi nupani." Ine laamiro, aidi ubu udre changmandana." Kunjena noklaga "Aikoi rabaidi isaibu onthongna heikrene, phibu subawo, chakbu thongbawo." Rabaina "Aikoi ine sideba, kaino chaka mata thaktrabo tawrisibo. Baji, kaino ine sibu ngasaidagi sumaina sumfamhalaga kangtakta thamlisibo. Aikoi baji si machanupiga amta nungsiba khangdra maleda." Ibohalna "Wadu swaida chabeng ngangtana leidui sarukpudi nachedu kauthorao aduga lolhalucho." Rabaina "O ichedo suti tharibane, adunane aina bajida haijarise." Ibohalna "Adu khangladi nakhyat kongkol kaba makhai ngasaidagi ngangdana leirido adugi mahutta koklolaga puthorakladi ngasaina thaamanine mahachanda nangbo." Asi haiduna ibohalna chapal satuna rabaida thomi. Rabaisu lauduna imungda chengsinki. "Ama phangi aingonda, ngamjadre aikhoisu nupa kamta oijaningdre. Aikhoisu nupi dawna suti amuk thabiradine phadawni." Ibohalna "Mama yasi kayada ikai khangdriba machanu yenguni. Hai, nangko, nang hairisini nang." Kunjedi rabaigi matautuda nokpada amuk toiba loikhre. "Aikoi rabaisidi yam nungai jatnidana, karino mana ngasaidagi hairamliba mayamsibo. Aidi nokpada sidawrimi dawrise." Ibohalna "Magidi asi ngaktani. Ado nang ibemagi manakta changlagane waridu amta phajana saramu. Sauribani haidana chaka ningthingngai chakhidabane. Amukta nangna changlagane phajana gyan tana hayo. Ai maga loinariba nupado sukpam pamde." Kunjena "Hoi tachau, aina phanaba adum hairage." Asi haiduna Kunje Ritagi kada changlai. Ritadu phamungda hiptuna leirami. Kunje changlakpa adu ubada "Nine laamiro, aidi amta khanghaudre. Lao changlao, sida phamsi laone." Asi haiduna manebu kausali. Kunjedu changsinduna phamung mathakta Ritagi manakta phamthai. Ritasu kangthonda ngaduna phammi. Kunjena Ritagi ipha phariba masam adu nanthabiraga "Ibema, nangbu nasadubu inung nungaitabro, ison sonthana urisibo." Ritana noklaga "Kaisum tawdedane. Ado
ꯅꯤꯅꯦꯕꯨ ꯆꯨꯝꯅ ꯁꯨꯝ ꯂꯥꯛꯄ꯭ꯔꯣ? ꯀꯔꯤ ꯂꯩꯒꯦ? ꯀꯨꯟꯖꯦꯅ ꯀꯩꯁꯨ ꯊꯣꯏꯗꯣꯛꯄꯕꯨꯗꯤ ꯂꯩꯕ ꯅꯠꯇꯦꯗ. ꯅꯪꯒ ꯋꯥꯔꯤ ꯑꯃ ꯁꯨꯝ ꯁꯥꯟꯅꯅꯤꯡꯗꯅ ꯂꯥꯛꯄꯅꯦ. ꯔꯤꯇꯥꯅ ꯀꯩ ꯋꯥꯅꯣ ꯍꯦꯛꯇ ꯍꯥꯏꯕꯤꯌꯨꯅꯦ. ꯀꯨꯟꯖꯦꯅ ꯅꯪꯕꯨ ꯃꯅꯤꯡ ꯂꯩꯀꯥꯏꯒꯤ ꯀꯣꯔꯧꯒ ꯈꯪꯅꯩ ꯍꯥꯏꯁꯤꯕꯨ ꯆꯨꯝꯕ꯭ꯔꯣ ꯏꯕꯦꯝꯃ? ꯔꯤꯇꯥ ꯃꯅꯦꯗ ꯌꯦꯡꯕꯇꯃꯛ ꯌꯦꯡꯉꯤ, ꯄꯥꯎꯈꯨꯝꯗꯤ ꯀꯔꯤꯁꯨ ꯄꯤꯗꯦ. ꯀꯨꯟꯖꯦꯅ ꯍꯥꯏꯌꯣ ꯍꯥꯏꯌꯣ, ꯀꯔꯤꯒꯤ ꯇꯨꯃꯤꯟꯅ ꯂꯩꯔꯤꯅꯣ? ꯈꯪꯕꯨ ꯈꯪꯅꯕ꯭ꯔꯣ ꯅꯪꯕꯣ? ꯔꯤꯇꯥꯅ ꯇꯞꯅ ꯈꯪꯅꯩꯌꯦ. ꯀꯨꯟꯖꯦꯅ ꯑꯗꯣ ꯏꯕꯦꯝꯃ, ꯏꯅꯦ ꯋꯥ ꯑꯃꯗꯤ ꯍꯥꯏꯒꯦ. ꯀꯣꯔꯧꯕꯨ ꯍꯟꯊꯅ ꯎꯕꯒꯤ ꯋꯥꯗꯤ ꯅꯠꯇꯦ. ꯃꯥꯁꯨ ꯌꯥꯝꯅ ꯐꯕ ꯑꯉꯥꯡꯅꯤ. ꯁꯨꯕ ꯅꯣꯝꯕ ꯀꯟꯕ, ꯍꯣꯠꯅꯕ ꯂꯦꯞꯇꯕ ꯌꯥꯝꯅ ꯐꯕ ꯑꯉꯥꯡꯅꯤ. ꯑꯗꯨꯕꯨ ꯍꯧꯖꯤꯛꯀꯤ ꯃꯇꯝꯁꯤꯗꯗꯤ ꯃꯥꯒꯤ ꯑꯣꯏꯔꯤꯕ ꯐꯤꯕꯝꯗꯨꯅꯗꯤ ꯍꯌꯦꯡꯋꯥꯏ ꯌꯨꯝꯕꯥꯟꯕꯒꯤ ꯂꯝꯕꯤꯗ ꯈꯣꯡ ꯊꯥꯡꯖꯤꯜꯂꯛꯂꯕ ꯀꯥꯟꯗꯗꯤꯅꯦ ꯌꯥꯝꯅ ꯋꯥꯕ ꯍꯥꯏꯕꯗꯣ ꯑꯣꯏꯗꯧꯔꯤꯕꯅꯤ. ꯔꯤꯇꯥꯅ ꯅꯤꯅꯦ, ꯃꯤ ꯈꯨꯗꯤꯡꯃꯛꯀꯤ ꯑꯄꯥꯝ ꯄꯥꯝꯗ ꯂꯣꯏꯅ ꯈꯦꯠꯅꯕꯅꯤ. ꯑꯩꯅ ꯄꯥꯝꯖꯈꯤꯕ, ꯅꯨꯡꯁꯤꯖꯈꯤꯕ ꯃꯍꯥꯛꯇꯨꯗꯤ ꯐꯅ ꯂꯥꯏꯔꯕ ꯑꯋꯥꯕ ꯑꯣꯏꯔꯕꯁꯨ ꯃꯍꯥꯛꯇꯣ ꯑꯩꯒꯤꯅꯤ. ꯀꯅꯥꯅꯁꯨ ꯃꯥꯒꯤ ꯃꯍꯨꯠ ꯁꯤꯟꯕ ꯉꯝꯂꯣꯏ. ꯅꯤꯁꯥ ꯆꯥꯏ, ꯉꯥꯎꯁꯤꯟꯅꯩ ꯍꯥꯏꯕ ꯈꯪꯅ ꯈꯪꯅ ꯅꯤꯅꯦꯅ ꯃꯥꯃꯗ ꯅꯝꯗꯅ ꯂꯩꯁꯤꯜꯂꯤꯕꯗꯣ ꯀꯔꯤꯒꯤꯅꯣ? ꯃꯗꯨ ꯅꯨꯡꯁꯤꯕꯒꯤ ꯅꯠꯇ꯭ꯔꯥ? ꯅꯤꯁꯥ ꯆꯥꯕ ꯃꯤꯕꯨ ꯀꯅꯥꯅ ꯄꯥꯝꯅꯒꯦꯅꯦ?